ꯇꯣꯉꯥꯟ ꯇꯣꯉꯥꯟꯕ ꯁꯣꯁꯤꯌꯦꯜ ꯃꯤꯗꯤꯌꯥꯒꯤ ꯃꯔꯨꯑꯣꯏꯕ ꯏ-ꯄꯥꯎ ꯄꯣꯁ ꯈꯔ ꯃꯤꯌꯥꯝꯗ ꯁꯤꯌꯥꯔ ꯇꯧꯖꯒꯦ꯫ BJPꯒꯤ ꯁ꯭ꯄꯣꯛꯁꯄꯥꯔꯁꯟ ꯁꯨꯔꯦꯁ ꯀꯨꯃꯥꯔꯅ ꯍꯥꯏ, ꯀꯔꯤꯒꯨꯝꯕ ꯃꯩꯇꯩ ꯑꯅꯤ ꯊꯥꯗꯣꯔꯛꯄ ꯑꯗꯨꯒ ꯀꯨꯀꯤ 11 ꯊꯥꯗꯣꯛꯈꯤꯕ ꯑꯗꯨꯒ ꯃꯔꯤ ꯂꯩꯅꯩ ꯍꯥꯏꯅ ꯄ꯭ꯔꯨꯐ ꯄꯤꯕ ꯉꯝꯂꯕꯗꯤ ꯑꯩ ꯄꯣꯂꯤꯇꯤꯛꯁꯇꯒꯤ ꯄꯣꯊꯥꯖꯒꯦ ꯍꯥꯏꯅ BJPꯒꯤ ꯁ꯭ꯄꯣꯛꯁꯄꯥꯔꯁꯟ ꯁꯨꯔꯦꯁ ꯀꯨꯃꯥꯔꯅ ꯐꯣꯡꯗꯣꯛꯈ꯭ꯔꯦ꯫ ꯃꯈꯥ ꯇꯥꯔꯛꯄ ꯑꯞꯗꯦꯠꯇ, ꯀꯣꯇꯨꯅ ꯅꯤꯌꯣꯝ ꯀꯥꯏꯅ ꯍꯥꯏꯋꯦꯗꯒꯤ ꯁꯦꯜ ꯈꯥꯏꯔꯤꯕ ꯑꯁꯤ ꯁ꯭ꯇꯦꯠ ꯒꯚꯔꯟꯃꯦꯟꯠꯅ ꯌꯦꯡꯁꯤꯟꯗꯕ ꯇꯥꯔꯕꯗꯤ ꯑꯣꯛꯇꯣꯕꯔ 8ꯗꯒꯤ ꯏꯀꯣꯅꯣꯃꯤꯛ ꯕ꯭ꯂꯣꯀꯦꯠ ꯆꯠꯊꯔꯒꯅꯤ ꯍꯥꯏꯅ ꯑꯟꯇꯝꯅ ꯐꯣꯡꯗꯣꯛꯈ꯭ꯔꯦ꯫ ꯑꯥꯏꯟꯅ ꯌꯥꯗꯕ ꯃꯑꯣꯡꯗ ꯀꯃꯤꯇꯤ ꯑꯣꯐ ꯇ꯭ꯔꯥꯏꯕꯦꯜ ꯌꯨꯅꯤꯇꯤ, ꯀꯣꯇꯨꯅ ꯅꯦꯁꯅꯦꯜ ꯍꯥꯏꯋꯦ 2 ꯂꯝꯕꯤꯗ ꯆꯠꯊꯣꯛ ꯆꯠꯁꯤꯟ ꯇꯧꯔꯤꯕ ꯄꯣꯠ ꯆꯩ ꯄꯨꯕ ꯇ꯭ꯔꯛ ꯑꯃꯗꯤ ꯍꯥꯏꯋꯦ ꯆꯦꯛ ꯄꯣꯏꯟꯠꯁꯤꯡꯗ ꯃꯔꯝ ꯆꯥꯗꯅ ꯁꯦꯜ ꯈꯥꯏꯕꯒꯤ ꯊꯕꯛ ꯆꯠꯊꯔꯤꯕ ꯑꯁꯤ ꯑꯣꯜ ꯅꯥꯒꯥ ꯇ꯭ꯔꯦꯗꯔ ꯑꯦꯁꯣꯁꯤꯌꯦꯁꯟ ꯃꯅꯤꯄꯨꯔ, ꯑꯟꯇꯝꯅ ꯌꯥꯅꯤꯡꯗꯕ ꯐꯣꯡꯗꯣꯔꯛꯂꯤ꯫ ꯅꯤꯌꯣꯝ ꯀꯥꯏꯅ ꯀꯣꯇꯨꯅ ꯂꯝꯕꯤꯗꯒꯤ ꯁꯦꯜ ꯈꯥꯏꯔꯤꯕ ꯑꯁꯤ ꯁ꯭ꯇꯦꯠ ꯒꯚꯔꯟꯃꯦꯟꯠꯅ ꯌꯦꯡꯁꯤꯟꯗꯨꯅ ꯂꯧꯈꯠꯐꯝ ꯊꯣꯛꯄ ꯊꯕꯛꯁꯤꯡ ꯂꯧꯈꯠꯇꯕ ꯇꯥꯔꯕꯗꯤ ꯑꯣꯜ ꯅꯥꯒꯥ ꯇ꯭ꯔꯦꯗꯔ ꯑꯦꯁꯣꯁꯤꯌꯦꯁꯟ ꯃꯅꯤꯄꯨꯔ, ꯑꯟꯇꯝꯅ ꯑꯣꯛꯇꯣꯕꯔ 8ꯒꯤ ꯑꯍꯤꯡ ꯅꯣꯡꯌꯥꯏꯗꯒꯤ ꯅꯦꯁꯅꯦꯜ ꯍꯥꯏꯋꯦ 2 ꯁꯦꯅꯥꯄꯇꯤ ꯇꯨ ꯏꯝꯐꯥꯜ ꯂꯝꯕꯤ ꯑꯁꯤ ꯏꯟꯗꯤꯐꯤꯅꯤꯠ ꯏꯀꯣꯅꯣꯃꯤꯛ ꯕ꯭ꯂꯣꯀꯦꯠ ꯆꯠꯊꯔꯒꯅꯤ ꯍꯥꯏꯅ ꯐꯣꯡꯗꯣꯛꯈ꯭ꯔꯦ꯫ ꯃꯈꯥ ꯇꯥꯔꯛꯄ ꯑꯞꯗꯦꯠꯇ, ꯎꯈ꯭ꯔꯨꯜꯗ ꯂꯝꯒꯤ ꯋꯥꯍꯧꯗ ꯈꯨꯠꯊꯣꯛꯅꯕꯗ ꯁꯣꯛꯇꯨꯅ ꯂꯥꯏꯀꯠꯅꯔꯛꯈꯤꯕ ꯃꯤꯑꯣꯏ ꯑꯃꯁꯨ ꯂꯩꯈꯤꯗ꯭ꯔꯦ꯫ ꯉꯔꯥꯡ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯍꯨꯟꯄꯨꯡ ꯑꯃꯗꯤ ꯍꯨꯡꯄꯨꯡ ꯚꯤꯂꯦꯖ ꯑꯅꯤꯒꯤ ꯃꯔꯛꯇ ꯂꯝꯒꯤ ꯋꯥꯍꯧꯗ ꯈꯨꯠ ꯊꯣꯛꯅꯕꯗ ꯅꯣꯡꯃꯩ ꯃꯔꯨꯅ ꯄꯥꯟꯕꯗꯒꯤ ꯁꯣꯛꯇꯨꯅ ꯖꯦꯅꯤꯝꯁꯀꯤ ꯍꯣꯁꯄꯤꯇꯥꯜꯗ ꯂꯥꯏꯀꯠꯅꯔꯛꯈꯤꯕ ꯃꯤꯑꯣꯏ ꯑꯃꯁꯨ ꯉꯁꯤ ꯂꯩꯈꯤꯗ꯭ꯔꯦ ꯍꯥꯏꯔꯤ꯫ ꯂꯩꯈꯤꯗ꯭ꯔꯕ ꯃꯤꯑꯣꯏ ꯑꯗꯨ ꯍꯨꯡꯄꯨꯡ ꯚꯤꯂꯦꯖꯇꯒꯤ YR ꯄ꯭ꯔꯝꯔꯩꯌꯣ, ꯃꯁꯥꯒꯤ ꯆꯍꯤꯅ 35ꯅꯤ ꯑꯃꯁꯨꯡ ꯉꯁꯤ ꯂꯩꯈꯤꯗꯕ ꯃꯤꯑꯣꯏ ꯑꯁꯤ ꯊꯥꯔꯒ ꯄꯨꯟꯅ ꯂꯩꯈꯤꯗꯕ ꯃꯤꯑꯣꯏꯒꯤ ꯃꯁꯤꯡ ꯑꯁꯤ ꯃꯔꯤ ꯁꯨꯈ꯭ꯔꯦ ꯍꯥꯏꯔꯤ꯫ ꯃꯈꯥ ꯇꯥꯔꯛꯄ ꯑꯞꯗꯦꯠꯇ, UFO ꯁꯖꯥꯜꯒꯤ ꯋꯥꯐꯝ UNꯗ ꯏꯁ ꯇꯤꯃꯣꯔꯒꯤ ꯂꯩꯉꯥꯛꯀꯤ ꯃꯈꯥꯗ ꯄꯨꯈꯠꯆꯔꯝꯕ ꯏꯁ ꯇꯤꯃꯣꯔꯒꯤ ꯄ꯭ꯔꯁꯤꯗꯦꯟꯠꯅꯁꯨ ꯃꯈꯣꯏꯒꯤ ꯄꯥꯔꯂꯤꯌꯥꯃꯦꯟꯠꯇ ꯑꯦꯗꯣꯞ ꯇꯧꯅꯕ ꯈꯪꯍꯟꯈ꯭ꯔꯦ꯫ ꯃꯍꯥꯛꯅ ꯑꯌꯥꯕꯁꯨ ꯄꯤꯕꯤꯔꯦ꯫ ꯂꯤꯁꯤꯄ꯭ꯔꯤꯌꯥ ꯀꯪꯒꯨꯖꯝꯅ ꯌꯥꯏꯐꯃꯤꯟꯅꯔꯁꯤ ꯍꯥꯏꯕ ꯋꯥꯐꯝ ꯊꯝꯂꯛꯂꯤ꯫